ꯍꯥꯏ꯫ ꯈꯨꯔꯥ꯫ ꯏꯕꯨꯡꯉꯣ, ꯏꯕꯨꯡꯉꯣ, ꯍꯥꯏ, ꯑꯃꯨꯛꯇ ꯉꯥꯏꯈꯣ, ꯑꯃꯨꯛꯇ ꯉꯥꯏꯈꯣ꯫ ꯍꯩ, ꯅꯪ ꯅꯠꯇ꯭ꯔꯅꯦ ꯑꯩꯉꯣꯟꯗ ꯏꯅꯥꯛ ꯈꯨꯟꯕꯒꯤ ꯃꯟꯇ꯭ꯔ ꯄꯥꯝꯃꯦꯗꯅ ꯍꯦꯛ ꯍꯦꯛ ꯂꯧꯕ ꯂꯥꯛꯑꯝꯕꯗꯣ? ꯃꯥꯅꯤ, ꯈꯨꯔꯥ꯫ ꯍꯩ, ꯉꯁꯤꯗꯤ ꯅꯨꯃꯤꯠ ꯊꯥꯕꯥ ꯅꯨꯡꯕꯥꯟꯒꯤ ꯋꯥ ꯀꯔꯤꯝꯇ ꯂꯩꯇꯦ꯫ ꯍꯥ? ꯌꯥꯝꯅ ꯐꯕ ꯅꯨꯃꯤꯠ ꯍꯥꯏꯗꯣ ꯉꯁꯤꯁꯤ ꯑꯣꯏꯔꯕꯅꯤꯅꯦ ꯍꯩ꯫ ꯏꯅꯥꯛ ꯈꯨꯟꯕꯒꯤ ꯃꯟꯇ꯭ꯔꯗꯣ ꯉꯁꯤ ꯈꯨꯔꯥꯅ ꯄꯤꯔꯗꯕꯅꯤꯅꯦ ꯍꯩ꯫ ꯑꯗꯣ ꯑꯩꯗꯤ ꯄꯩꯁꯥ ꯑꯝꯇꯁꯨ ꯌꯥꯎꯗꯦ꯫ ꯀꯔꯤꯒꯤ ꯄꯩꯁꯥꯅꯣ? ꯈꯨꯔꯥꯅ ꯅꯉꯣꯟꯗꯒꯤ ꯄꯩꯁꯥ ꯁꯤꯀꯤ ꯑꯃꯠꯇ ꯂꯧꯔꯣꯏ꯫ ꯑꯗꯨꯕꯨꯅꯦ, ꯅꯪꯅ ꯋꯥꯁꯛ ꯑꯃꯗꯤ ꯁꯛꯄ ꯇꯥꯏ꯫ ꯍꯥ? ꯅꯪ ꯉꯝꯒꯗ꯭ꯔꯥ? ꯁꯛꯀꯦ ꯈꯨꯔꯥ, ꯁꯛꯀꯦ꯫ ꯁꯦ, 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 ꯑꯍꯥꯟꯕꯗꯅꯦ, ꯃꯟꯇ꯭ꯔꯁꯦ ꯅꯪ ꯀꯅꯥꯃꯠꯇꯗ ꯍꯥꯏꯗꯣꯛꯄ ꯌꯥꯗꯕ꯫ ꯍꯥ, ꯌꯥꯏ꯫ ꯑꯗꯨꯒ ꯑꯃꯅ, ꯃꯟꯇ꯭ꯔꯁꯤꯒꯤ ꯅꯤꯇꯤ ꯅꯤꯌꯣꯝ, ꯅꯨꯡꯗ ꯆꯦꯜꯂꯤꯕ ꯏꯆꯦꯜꯁꯤꯡꯗꯣ ꯅꯪ ꯉꯥꯛꯅ ꯆꯠꯄ ꯇꯥꯕ꯫ ꯅꯤꯇꯤ ꯅꯤꯌꯣꯝ ꯉꯥꯛꯆꯒꯦ꯫ ꯉꯥꯛꯇ꯭ꯔꯗꯤ ꯏꯃꯥ ꯀꯝꯕꯤ ꯉꯧ ꯆꯥꯁꯤꯒꯦ, ꯈꯨꯔꯥ꯫ ꯌꯥꯔꯦꯀꯣ꯫ ꯌꯥꯔꯦ, ꯈꯨꯔꯥ꯫ ꯅꯃꯥ ꯀꯝꯕꯤ ꯉꯧ ꯆꯥꯁꯤꯕꯁꯤ ꯅꯪ ꯌꯥꯔꯦꯀꯣ꯫ ꯌꯥꯔꯦ, ꯌꯥꯔꯦ, ꯈꯨꯔꯥ꯫ ꯁꯦ, ꯑꯗꯨꯗꯤ ꯑꯩ ꯍꯥꯏꯔꯒꯦ, ꯅꯪ ꯃꯨꯟꯅ ꯇꯥꯎ꯫ ꯁꯦ, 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 ꯍꯥꯏꯔꯒꯦ꯫ ꯄꯨꯟꯁꯤꯗ ꯁꯨꯛꯇꯟ ꯇꯜꯂꯨꯅꯨ꯫ ꯁꯨ ꯅꯣꯝꯕ ꯀꯜꯂꯨ꯫ ꯁꯦꯟ ꯇꯨꯡꯁꯤꯟꯕ ꯍꯩꯌꯨ꯫ ꯏꯀꯥꯏꯕ ꯈꯪꯉꯨꯅꯨ꯫ ꯍꯥ? ꯁꯤꯕ ꯀꯤꯔꯨꯅꯨ꯫ ꯑꯁ꯫ ꯁꯤꯅꯤꯅꯦ ꯏꯅꯥꯛ ꯈꯨꯟꯕꯒꯤ ꯃꯟꯇ꯭ꯔꯁꯦ꯫ ꯈꯨꯔꯥꯅꯅꯦ, ꯏꯆꯥꯗ ꯄꯤꯔꯕꯅꯤꯀꯣ꯫ ꯆꯣ, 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 ꯆꯣ꯫ ꯅꯪ ꯏꯅꯥꯛ ꯈꯨꯟꯖꯔꯨꯔꯣꯀꯣ꯫ ꯅꯪ ꯏꯅꯥꯛ ꯈꯨꯜꯂꯣꯀꯣ, ꯏꯕꯨꯡꯉꯣ꯫